ꯀꯅꯦꯛ ꯅ꯭ꯌꯨꯁ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯑꯗꯨ ꯃꯥꯒ ꯃꯔꯤ ꯂꯩꯅꯕꯁꯨ ꯐꯥꯅꯕ ꯑꯩꯈꯣꯏ FIR ꯑꯃ ꯂꯧꯈꯠꯂꯦ꯫ ꯃꯅꯤꯄꯨꯔ ꯁꯔꯀꯥꯔꯒꯤ ꯃꯥꯏꯀꯩꯗꯒꯤ ꯑꯦꯗꯤꯇꯔꯁ ꯒꯤꯜꯗ ꯑꯣꯐ ꯏꯟꯗꯤꯌꯥ, EGIꯒꯤ ꯃꯦꯝꯕꯔꯁꯤꯡꯒꯤ ꯃꯥꯌꯣꯛꯇ ꯇꯧꯈꯤꯕ FIRꯒꯤ ꯃꯇꯥꯡꯗ 11 ꯁꯦꯞꯇꯦꯝꯕꯔꯗ ꯁꯨꯄ꯭ꯔꯤꯝ ꯀꯣꯔꯠꯇ ꯍꯤꯌꯔꯤꯡ ꯇꯧꯈ꯭ꯔꯦ꯫ ꯁꯨꯄ꯭ꯔꯤꯝ ꯀꯣꯔꯠꯅ ꯑꯦꯗꯤꯇꯔꯁ ꯒꯤꯜꯗ ꯑꯣꯐ ꯏꯟꯗꯤꯌꯥꯒꯤ ꯃꯦꯝꯕꯔ ꯃꯔꯤꯕꯨ ꯑꯦꯔꯦꯁ ꯇꯧꯗꯅꯕ ꯄꯤꯕ ꯁꯦꯀ꯭ꯌꯨꯔꯤꯇꯤꯒꯤ ꯃꯇꯝ 15 ꯁꯦꯞꯇꯦꯝꯕꯔ ꯐꯥꯎꯕ ꯁꯥꯡꯗꯣꯛꯈ꯭ꯔꯦ꯫ ꯁꯨꯄ꯭ꯔꯤꯝ ꯀꯣꯔꯠꯅ ꯃꯅꯤꯄꯨꯔ ꯄꯨꯂꯤꯁꯇ ꯑꯦꯗꯤꯇꯔꯁ ꯒꯤꯜꯗ ꯑꯣꯐ ꯏꯟꯗꯤꯌꯥꯒꯤ ꯃꯦꯝꯕꯔꯁꯤꯡꯒꯤ ꯃꯥꯌꯣꯛꯇ ꯄꯥꯟꯈꯤꯕ FIRꯒ ꯃꯔꯤ ꯂꯩꯅꯅ ꯑꯀꯟꯕ ꯑꯦꯛꯁꯟ ꯂꯧꯗꯅꯕꯁꯨ ꯑꯣꯔꯗꯔ ꯄꯤꯈꯤ꯫ ꯍꯤꯌꯔꯤꯡ ꯑꯁꯤꯗ ꯁꯨꯄ꯭ꯔꯤꯝ ꯀꯣꯔꯠꯅ ꯍꯥꯏꯈꯤ, FIR ꯑꯁꯤ ꯀꯦꯟꯁꯦꯜ ꯇꯧꯔꯣꯏ, ꯑꯗꯨꯒ ꯀꯦꯁ ꯑꯁꯤ ꯍꯥꯏ ꯀꯣꯔꯠꯇ ꯇ꯭ꯔꯥꯟꯁꯐꯔ ꯇꯧꯕ ꯌꯥꯕꯒꯤ ꯄꯣꯁꯤꯕꯤꯂꯤꯇꯤꯁ ꯊꯤꯔꯤ꯫ CJI DY Chandrachud, justice JB ꯄꯥꯗ꯭ꯔꯤꯋꯥꯂꯥ, justice Manoj ꯃꯤꯁ꯭ꯔꯥꯒꯤ ꯕꯦꯟꯆꯅ hearing ꯑꯁꯤ ꯇꯧꯔꯤ꯫ ꯑꯦꯗꯤꯇꯔꯁ ꯒꯤꯜꯗꯒꯤ ꯃꯥꯏꯀꯩꯗꯒꯤ ꯂꯣꯌꯔ ꯀꯄꯤꯜ ꯁꯤꯕꯜꯅ ꯍꯥꯏꯈꯤ, ꯃꯅꯤꯄꯨꯔ ꯏꯔꯥꯡꯒ ꯃꯔꯤ ꯂꯩꯅꯅ ꯄꯨꯊꯣꯛꯈꯤꯕ ꯐꯦꯛꯠ ꯐꯥꯏꯟꯗꯤꯡ ꯔꯤꯄꯣꯔꯠ ꯑꯗꯨ ꯏꯟꯗꯤꯌꯟ ꯑꯥꯔꯃꯤꯒꯤ ꯑꯄꯤꯜꯗ ꯁꯦꯝꯈꯤꯕꯅꯤ꯫ ꯃꯔꯝ ꯑꯁꯤꯅ ꯃꯁꯤꯒꯤꯗꯃꯛ ꯑꯦꯗꯤꯇꯔꯁ ꯒꯤꯜꯗ ꯀꯦꯁ ꯆꯠꯊꯐꯝ ꯊꯣꯛꯇꯦ꯫ ꯂꯣꯏꯅꯅ ꯀꯦꯁ ꯑꯁꯤ ꯁꯨꯄ꯭ꯔꯤꯝ ꯀꯣꯔꯠꯇ ꯑꯗꯨꯃꯛ ꯃꯈꯥ ꯇꯥꯅ ꯆꯠꯊꯐꯝ ꯊꯣꯛꯏ꯫ ꯃꯔꯝꯗꯤ ꯐꯦꯛꯠ ꯐꯥꯏꯟꯗꯤꯡ ꯔꯤꯄꯣꯔꯠꯀꯤ ꯕꯦꯁꯇ FIR ꯑꯁꯤ ꯇꯧꯈꯤ꯫ ꯑꯦꯗꯤꯇꯔꯁ ꯒꯤꯜꯗꯅ ꯁꯦꯞꯇꯦꯝꯕꯔ 6ꯇ ꯁꯨꯄ꯭ꯔꯤꯝ ꯀꯣꯔꯠꯇ ꯄ꯭ꯌꯨꯅꯤꯇꯤꯚ ꯑꯦꯛꯁꯟꯗꯒꯤ ꯄ꯭ꯔꯣꯇꯦꯛꯁꯟꯒꯤ ꯗꯤꯃꯥꯟ ꯇꯧꯗꯨꯅ ꯄꯦꯇꯤꯁꯟ ꯊꯥꯈꯤ꯫ ꯃꯊꯪꯒꯤ ꯍꯤꯌꯔꯤꯡ ꯁꯦꯞꯇꯦꯝꯕꯔ 15ꯗ ꯄꯥꯡꯊꯣꯛꯀꯅꯤ꯫ ꯅꯨꯃꯤꯠ ꯑꯁꯤꯗ ꯁ꯭ꯇꯦꯠ ꯒꯣꯔꯃꯦꯟꯠꯀꯤ ꯄꯥꯎꯈꯨꯝꯗꯁꯨ ꯈꯟꯅꯒꯅꯤ꯫ ꯍꯤꯌꯔꯤꯡ ꯑꯁꯤꯗ ꯀꯣꯔꯠ ꯔꯨꯝꯗ ꯀꯔꯤ ꯀꯔꯤ ꯍꯥꯏꯅꯈꯤ? ꯁꯣꯂꯤꯁꯤꯇꯔ ꯖꯦꯅꯔꯦꯜ ꯇꯨꯁꯥꯔ ꯃꯦꯍꯇꯥꯅ ꯍꯥꯏꯈꯤ, ꯀꯣꯔꯠꯅ ꯁꯦꯀ꯭ꯌꯨꯔꯤꯇꯤ ꯄ꯭ꯔꯣꯚꯥꯏꯗ ꯇꯧꯈꯤ, ꯃꯁꯤꯗ ꯑꯩꯈꯣꯏ ꯀꯔꯤꯁꯨ ꯑꯌꯦꯠꯄ ꯂꯩꯇꯦ꯫ ꯑꯗꯨꯕꯨ ꯑꯩꯍꯥꯛꯅ ꯍꯥꯟꯅ ꯑꯦꯐꯤꯗꯦꯚꯤꯠꯇ ꯏꯈ꯭ꯔꯦ ꯃꯗꯨꯗꯤ ꯍꯥꯏ ꯀꯣꯔꯠ ꯍꯧꯖꯤꯛ ꯀꯦꯁ ꯑꯁꯤꯗ ꯊꯕꯛ ꯇꯧꯔꯤ꯫ ꯑꯦꯗꯤꯇꯔꯁ ꯒꯤꯜꯗꯒꯤ ꯂꯣꯌꯔ ꯀꯄꯤꯜ ꯁꯤꯕꯜꯅ ꯑꯥꯔꯒꯨꯃꯦꯟꯠ ꯇꯧꯈꯤ, ꯔꯤꯄꯣꯔꯠ ꯑꯁꯤ ꯑꯥꯔꯃꯤꯒꯤ ꯗꯤꯃꯥꯟꯗꯒꯤ ꯄꯨꯊꯣꯛꯈꯤꯕꯅꯤ, ꯑꯥꯔꯃꯤꯅ ꯏꯁꯨ ꯑꯁꯤꯗ ꯀꯚꯔ ꯇꯧꯅꯅꯕ ꯗꯤꯃꯥꯟ ꯇꯧꯈꯤ꯫ CJI DY ꯆꯟꯗ꯭ꯔꯆꯨꯔꯅ ꯍꯥꯏꯈꯤ, ꯑꯥꯔꯃꯤꯅ ꯑꯁꯨꯝꯅ ꯀꯔꯤꯒꯤ ꯗꯤꯃꯥꯟ ꯇꯧꯈ꯭ꯔꯤꯕꯅꯣ? ꯀꯄꯤꯜ ꯁꯤꯕꯜꯅ ꯈꯨꯝꯈꯤ, ꯏꯔꯥꯡ ꯑꯁꯤꯗ ꯂꯣꯀꯦꯜ ꯃꯤꯗꯤꯌꯥ ꯀꯔꯝꯅ ꯀꯚꯔ ꯇꯧꯔꯤ ꯍꯥꯏꯕꯗꯨ ꯌꯦꯡꯅꯅꯕ ꯑꯥꯔꯃꯤꯅ ꯗꯤꯃꯥꯟ ꯇꯧꯈꯤ꯫ ꯃꯔꯝ ꯑꯁꯤꯅ ꯃꯁꯤ ꯀ꯭ꯔꯥꯏꯝ ꯑꯃꯒꯨꯝꯅ ꯂꯧꯕ ꯌꯥꯔꯣꯏ꯫ ꯁꯣꯂꯤꯁꯤꯇꯔ ꯖꯦꯅꯔꯦꯜꯅ ꯍꯥꯏꯈꯤ, ꯑꯩ ꯍꯥꯏ ꯀꯣꯔꯠꯇ ꯀꯦꯁ ꯑꯁꯤ ꯊꯥꯕꯒꯤ ꯁꯥꯏꯠꯇ ꯂꯩ꯫ ꯃꯈꯣꯏ ꯍꯥꯏ ꯀꯣꯔꯠꯇ ꯆꯠꯄ ꯌꯥꯒꯅꯤ, ꯑꯗꯨꯒ ꯚꯔꯆꯨꯑꯦꯂꯤ ꯖꯣꯏꯟ ꯇꯧꯕꯁꯨ ꯌꯥꯏ꯫ ꯃꯁꯤꯗ ꯀꯄꯤꯜ ꯁꯤꯕꯜꯅ ꯈꯨꯝꯈꯤ, ꯑꯩꯈꯣꯏꯗ ꯀꯔꯤꯒꯤ ꯀꯦꯁ ꯆꯠꯊꯐꯝ ꯊꯣꯛꯏ? ꯁꯦꯞꯇꯦꯝꯕꯔ 2ꯗ ꯔꯤꯄꯣꯔꯠ ꯂꯥꯛꯈꯤ, ꯁꯦꯞꯇꯦꯝꯕꯔ 3ꯗ FIR ꯇꯧꯈꯤ, ꯑꯗꯨꯒ CMꯅ ꯁ꯭ꯇꯦꯠꯃꯦꯟꯠ ꯄꯤꯈꯤ꯫ ꯂꯣꯌꯔꯁꯤꯡꯒꯤ ꯃꯌꯨꯝ ꯃꯀꯩ ꯊꯨꯒꯥꯏꯈ꯭ꯔꯦ꯫ ꯁꯤꯆꯨꯋꯦꯁꯟ ꯑꯁꯤꯗ ꯃꯁꯤ ꯑꯩꯒꯤ ꯋꯥꯈꯜꯂꯣꯟꯅꯤ, ꯀꯦꯁ ꯀꯔꯝꯅ ꯆꯠꯊꯐꯝ ꯊꯣꯛꯏ? CJI DY ꯆꯟꯗ꯭ꯔꯆꯨꯔꯅ ꯍꯥꯏꯈꯤ, ꯑꯩꯈꯣꯏ FIR cancel ꯇꯧꯔꯣꯏ, ꯑꯗꯨꯒ ꯀꯦꯁ ꯑꯁꯤ ꯍꯥꯏ ꯀꯣꯔꯠꯇ ꯊꯥꯕ ꯌꯥꯕ꯭ꯔꯥ ꯅꯠꯇ꯭ꯔꯒ ꯌꯥꯗꯕ꯭ꯔꯥ ꯍꯥꯏꯕꯒꯤ ꯄꯣꯁꯤꯕꯤꯂꯤꯇꯤ ꯑꯩꯈꯣꯏ ꯈꯟꯅꯒꯅꯤ꯫ ꯋꯥꯐꯝ ꯑꯁꯤꯗ ꯁꯣꯂꯤꯁꯤꯇꯔ ꯖꯦꯅꯔꯦꯜꯅ ꯍꯥꯏꯈꯤ, ꯑꯩꯒꯤ ꯔꯤꯀ꯭ꯋꯦꯁꯇꯤ ꯁꯨꯞꯅꯇꯒꯤ ꯀꯦꯁ ꯑꯁꯤ ꯅꯦꯁꯅꯦꯜ ꯄꯣꯂꯤꯇꯤꯀꯦꯜ ꯏꯁꯨ ꯑꯣꯏꯍꯟꯕ ꯄꯥꯝꯗꯦ, ꯑꯗꯨꯕꯨ ꯃꯁꯤꯒꯤ ꯏꯟꯇꯦꯟꯁꯟ ꯋꯥꯡꯅ ꯎꯔꯤ꯫ CJI DY ꯆꯟꯗ꯭ꯔꯆꯨꯔꯅ ꯍꯥꯏꯈꯤ, ꯃꯤꯁꯇꯔ ꯁꯣꯂꯤꯁꯤꯇꯔ ꯖꯦꯅꯔꯦꯜ, ꯃꯁꯤ ꯔꯤꯄꯣꯔꯠ ꯑꯃꯅꯤ, ꯄꯔꯁꯅꯦꯜ ꯑꯣꯄꯤꯅꯤꯌꯟ ꯑꯃꯅꯤ꯫ ꯑꯗꯣꯝ ꯁꯦꯐ ꯑꯣꯄꯤꯅꯤꯌꯟ ꯄꯤꯕ ꯌꯥꯏ, ꯃꯁꯤꯗ ꯀꯔꯤꯁꯨ ꯑꯀꯥꯏꯕ ꯂꯩꯇꯦ꯫ ꯁꯣꯂꯤꯁꯤꯇꯔ ꯖꯦꯅꯔꯦꯜꯅ ꯈꯨꯝꯈꯤ, ꯑꯣꯔꯗꯔ ꯏꯟꯕ ꯑꯩꯒꯤ ꯏꯊꯧꯅꯤ, ꯑꯗꯨꯕꯨ ꯁꯨꯞꯅꯒꯤ ꯑꯩꯒꯤ ꯔꯤꯀ꯭ꯋꯦꯁꯇꯤ ꯗꯤꯜꯂꯤꯗ ꯀꯔꯤꯒꯤ ꯂꯥꯛꯐꯝ ꯊꯣꯛꯏ? ꯃꯁꯤ ꯅꯦꯁꯅꯦꯜ ꯄꯣꯂꯤꯇꯤꯀꯦꯜ ꯏꯁꯨ ꯀꯔꯤꯒꯤ ꯑꯣꯏꯍꯟꯒꯅꯤ? ꯀꯦꯁ ꯑꯁꯤꯗ ꯃꯃꯥꯡꯒꯤ ꯍꯤꯌꯔꯤꯡ ꯁꯦꯞꯇꯦꯝꯕꯔ 6ꯇ ꯄꯥꯡꯊꯣꯛꯈꯤ꯫ ꯃꯗꯨꯗ ꯀꯣꯔꯠꯅ ꯃꯅꯤꯄꯨꯔ ꯄꯨꯂꯤꯁꯇ ꯁꯦꯞꯇꯦꯝꯕꯔ 11 ꯐꯥꯎꯕ ꯑꯦꯗꯤꯇꯔꯁ ꯒꯤꯜꯒꯤ ꯃꯦꯝꯕꯔꯁꯤꯡꯒꯤ ꯃꯥꯌꯣꯛꯇ ꯑꯦꯛꯁꯟ ꯇꯧꯗꯅꯕ ꯑꯣꯔꯗꯔ ꯄꯤꯈꯤ꯫ ꯚꯤꯗꯤꯑꯣ ꯑꯁꯤꯗ ꯉꯁꯤꯒꯤꯗꯤ ꯃꯇꯥꯡ ꯑꯁ꯭ꯋꯥꯏ ꯐꯥꯎꯕꯗꯪ꯫ ꯊꯥꯒꯠꯆꯔꯤ꯫